ꯂꯥꯛꯂꯤꯕ ꯖꯨꯂꯥꯏ 9ꯗꯒꯤ 12 ꯐꯥꯎꯕ ꯆꯥꯏꯅꯥꯒꯤ ꯑꯣꯔꯗꯣꯁꯇ ꯄꯥꯡꯊꯣꯛꯀꯗꯕ ꯑꯦꯁꯤꯌꯟ ꯑꯟꯗꯔ 23 ꯑꯦꯊꯂꯦꯇꯤꯛ ꯆꯦꯝꯄꯤꯌꯟꯁꯤꯞꯇ ꯏꯟꯗꯤꯌꯥꯒꯤ ꯃꯍꯨꯠ ꯁꯤꯟꯗꯨꯅ ꯁꯥꯟꯅꯔꯨꯒꯗꯕ ꯁꯥꯟꯅꯔꯣꯏꯁꯤꯡ ꯈꯟꯒꯠꯄꯗ ꯃꯅꯤꯄꯨꯔꯗꯒꯤ ꯍꯨꯏꯗ꯭ꯔꯣꯝ ꯚꯨꯃꯦꯁꯣꯔꯤ ꯌꯥꯎꯔꯛꯂꯦ꯫ ꯃꯤꯑꯣꯏ 54ꯅ ꯁꯥꯕ ꯏꯟꯗꯤꯌꯟ ꯅꯦꯁꯅꯦꯜ ꯁ꯭ꯀ꯭ꯋꯥꯗꯇ ꯌꯥꯎꯗꯨꯅ ꯍꯨꯏꯗ꯭ꯔꯣꯝ ꯚꯨꯃꯦꯁꯣꯔꯤꯅ ꯃꯤꯇꯔ 800 ꯑꯃꯁꯨꯡ ꯃꯤꯇꯔ 1500ꯒꯤ ꯃꯤꯗꯜ ꯗꯤꯁꯇꯦꯟꯁ ꯇ꯭ꯔꯦꯛ ꯏꯚꯦꯟꯠꯁꯤꯡꯗ ꯁꯔꯨꯛ ꯌꯥꯒꯗꯧꯔꯤ꯫ ꯄꯟꯕ ꯌꯥꯕꯗꯤ, ꯍꯨꯏꯗ꯭ꯔꯣꯝ ꯚꯨꯃꯦꯁꯣꯔꯤ ꯑꯣꯄꯟ ꯑꯦꯊꯂꯦꯇꯤꯛ ꯃꯤꯠꯀꯤ ꯃꯤꯇꯔ 1500ꯗ ꯒꯣꯜ ꯃꯦꯗꯜ ꯑꯃ ꯐꯪꯈꯤꯕꯒ ꯂꯣꯏꯅꯅ ꯏꯟꯗꯤꯌꯟ ꯒ꯭ꯔꯥꯟ ꯄ꯭ꯔꯤ 2025ꯀꯤ ꯃꯤꯇꯔ 800ꯒꯤ ꯏꯚꯦꯟꯠꯇꯁꯨ ꯒꯣꯜ ꯃꯦꯗꯜ ꯐꯪꯈ꯭ꯔꯕ ꯁꯥꯟꯅꯔꯣꯏꯅꯤ꯫ ꯃꯁꯤꯒꯤ ꯃꯊꯛꯇ 64ꯁꯨꯕ National Inter State Senior Athletic Championship 2025ꯀꯤ metre 800ꯒꯤ ꯏꯚꯦꯟꯠꯇꯁꯨ ꯃꯍꯥꯛ ꯁꯤꯜꯚꯔ ꯃꯦꯗꯜ ꯑꯃ ꯐꯪꯂꯛꯈꯤꯕꯅꯤ꯫ ꯍꯨꯏꯗ꯭ꯔꯣꯝ ꯚꯨꯃꯦꯁꯣꯔꯤ ꯍꯨꯏꯗ꯭ꯔꯣꯝ ꯑꯋꯥꯡ ꯂꯩꯀꯥꯏꯗꯒꯤꯅꯤ꯫ ꯃꯍꯥꯛ ꯁ꯭ꯄꯣꯔꯠꯁ ꯑꯣꯊꯣꯔꯤꯇꯤ ꯑꯣꯐ ꯏꯟꯗꯤꯌꯥ, ꯁꯥꯏꯒꯤ ꯆꯥꯛꯌꯦꯜ ꯄꯥꯠꯇ ꯂꯩꯕ ꯅꯦꯁꯅꯦꯜ ꯁꯦꯟꯇꯔ ꯑꯣꯐ ꯑꯦꯛꯁꯦꯂꯦꯟꯁꯇ ꯀꯨꯝꯖꯥ 2017ꯇꯒꯤ 23 ꯐꯥꯎꯕ ꯁꯥꯟꯅꯔꯝꯃꯤ꯫ ꯃꯍꯥꯛꯅ ꯃꯍꯥꯛꯀꯤ ꯕꯦꯁ ꯑꯗꯨ ꯚꯣꯄꯥꯜꯗ ꯇ꯭ꯔꯥꯟꯁꯐꯔ ꯇꯧꯗꯨꯅ ꯃꯈꯥ ꯇꯥꯕ ꯇ꯭ꯔꯦꯅꯤꯡ ꯆꯠꯊꯈꯤꯕꯅꯤ꯫ ꯃꯍꯥꯛꯅ ꯍꯣꯠꯅꯔꯛꯈꯤꯕ ꯀꯌꯥ ꯑꯗꯨꯅ IOCLꯒꯤ ꯄ꯭ꯔꯣꯖꯦꯛ ꯁꯛꯇꯤ ꯄ꯭ꯔꯣꯒ꯭ꯔꯥꯝꯗ ꯀꯨꯝꯖꯥ 2024ꯗ ꯑꯆꯧꯕ ꯃꯐꯝ ꯑꯃ ꯀꯟꯕ ꯉꯝꯈꯤꯕꯅꯤ꯫ ꯚꯨꯃꯦꯁꯣꯔꯤ ꯍꯧꯖꯤꯛ ꯁꯥꯏ NCOE ꯕꯦꯡꯒ꯭ꯂꯣꯔꯗ ꯏꯇꯥꯂꯤꯌꯟ ꯀꯣꯆ ꯀ꯭ꯂꯥꯎꯗꯤꯑꯣ ꯄꯅꯣꯖꯣꯒꯤ ꯃꯈꯥꯗ ꯇ꯭ꯔꯦꯅꯤꯡ ꯇꯧꯔꯤ꯫